ꯃꯣꯕꯥꯏꯜ ꯄꯥꯏꯔꯝꯃꯤꯅꯦ꯫ ꯅꯅꯥ, ꯑꯆꯥꯄꯣꯠ ꯀꯥꯏ? ꯑꯆꯥꯄꯣꯠ꯫ ꯅꯅꯥ, ꯑꯆꯥꯄꯣꯠ ꯀꯥꯏ? ꯂꯩꯇꯦ꯫ ꯅꯅꯥ, ꯑꯆꯥꯄꯣꯠ ꯀꯥꯏ? ꯍꯪꯒꯥꯝ, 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 ꯍꯪꯒꯥꯝꯁꯦ ꯀꯥꯏꯗꯒꯤ? ꯃꯌꯥꯝ, ꯍꯪꯒꯥꯝ꯫ ꯀꯨꯝꯁꯤ ꯆꯍꯤꯒꯤ ꯑꯍꯥꯟꯕ ꯍꯪꯒꯥꯝ ꯆꯥꯗꯣꯏꯅꯤ꯫ ꯑꯗꯒꯤ ꯁꯧꯒ꯭ꯔꯤꯁꯦ ꯑꯩ ꯉꯥꯡꯉꯝꯃꯤꯃꯤ, ꯁꯧꯒ꯭ꯔꯤ ꯃꯠꯇ ꯄꯥꯜꯂꯦꯕ ꯑꯩꯒꯤ꯫ ꯑꯋꯥꯊꯕꯤ꯫ ꯂꯧ ꯉꯥꯏꯈꯣꯅꯦ, ꯑꯁꯤꯒꯤ ꯑꯋꯥꯊꯕꯤ ꯂꯩꯔꯦ, ꯑꯗꯒꯤ ꯑꯁꯤꯒꯅ ꯔꯦꯕꯤꯠ ꯆꯥꯕꯒꯤ ꯂꯧ ꯄꯥꯝꯕꯤ꯫ ꯑꯩꯈꯣꯏ ꯔꯦꯕꯤꯠ ꯆꯥꯕꯒꯤ ꯂꯧ ꯄꯨꯔꯛꯏꯅꯦꯕ, ꯑꯗꯣ ꯈꯪꯗꯦ ꯆꯥꯔꯤꯔꯥ ꯆꯥꯗ꯭ꯔꯤꯔꯥ, ꯁꯣꯏꯔ ꯍꯥꯞꯄꯤꯒꯗ꯭ꯔꯥ ꯁꯤꯕꯣ? ꯂꯧꯁꯦ ꯂꯤꯔꯕ ꯈꯪꯗꯦ꯫ ꯑꯅꯧ ꯑꯅꯧꯕ ꯄꯥꯜꯍꯧꯗ꯭ꯔꯣ? ꯑꯅꯧ ꯑꯅꯧꯕ꯫ ꯃꯆꯥꯗꯤ ꯄꯥꯜꯍꯧꯗꯦ꯫ ꯇꯧꯔꯤꯁꯦ ꯌꯦꯡꯉꯨꯗꯣ ꯃꯌꯥꯝ, ꯃꯣꯏꯅ ꯆꯥꯅꯤꯡꯗ꯭ꯔꯗꯤ ꯇꯦꯡꯀꯣꯠꯁꯦ ꯄꯥꯏ ꯄꯥꯏꯔ ꯆꯤꯛꯑꯒꯅꯦ ꯂꯣꯡꯊꯨꯏꯌꯦꯕ, ꯑꯗꯣ ꯂꯣꯡꯊꯣꯛꯑꯒ ꯊꯝꯃꯤꯁꯦ ꯌꯦꯡꯉꯨ, ꯃꯣꯏ ꯆꯥꯅꯤꯡꯗ꯭ꯔꯦ꯫ ꯄꯣꯠ ꯆꯩ ꯍꯥꯞꯄꯗꯣ ꯆꯣꯀꯣ ꯌꯥꯝ ꯆꯥꯏꯌꯦꯕ, ꯑꯗꯨ ꯁꯤꯒ ꯇꯥꯔꯤꯁꯦ ꯆꯣꯀꯣꯁꯦ ꯎꯕ꯭ꯔꯥ? ꯆꯣꯀꯣꯁꯦ ꯌꯥꯝ ꯆꯥꯏ, ꯆꯅꯥꯒ ꯆꯣꯀꯣꯒ꯫ ꯃꯌꯥꯝ, ꯉꯁꯤꯗꯤ ꯑꯩꯈꯣꯏ ꯆꯤꯆꯦ ꯍꯣꯏꯁꯨ ꯂꯥꯛꯀꯅꯤ, ꯆꯤꯆꯦꯒ ꯏꯕꯥꯏꯒ ꯂꯥꯛꯀꯅꯦꯕ, ꯑꯗꯨꯅ ꯉꯥ ꯂꯩꯔꯛꯑꯦ, ꯁꯤꯒꯅ ꯃꯔꯤꯡꯈꯥ ꯂꯩꯔꯦ, ꯑꯗꯣ ꯍꯤꯟꯖꯥꯡꯒꯁꯨ ꯂꯣꯏꯅ ꯁꯦꯝꯅ ꯂꯣꯏꯅ ꯊꯝꯃꯦ꯫ ꯐꯗꯤꯒꯣꯝ ꯊꯣꯛꯑꯝꯃꯦ, ꯀꯨꯝꯁꯤ ꯆꯍꯤꯒꯤ ꯐꯗꯤꯒꯣꯝ ꯑꯍꯥꯟꯕꯅꯤ꯫ ꯃꯅꯝ ꯈꯨꯅꯨꯡꯁꯤ ꯑꯃ, ꯑꯗꯒꯤ ꯉꯥ ꯊꯣꯡꯕꯗꯨꯅ ꯍꯪꯒꯥꯝ꯫ ꯆꯥꯛ ꯁꯣꯝꯗ ꯂꯩꯔꯦ, ꯉꯥ ꯃꯇꯨꯝꯅ ꯁꯤꯗ ꯂꯩꯔꯦ꯫ ꯅꯪ ꯀꯩꯗꯧꯕꯩ ꯃꯊꯛ ꯀꯥꯈꯠꯂꯤꯅꯣ ꯍꯥꯏꯔꯣ? ꯀꯩꯗꯧꯕꯩ ꯐꯥꯟ ꯃꯊꯛꯇ ꯀꯥꯈꯠꯂ ꯇꯣꯡ ꯂꯩꯅꯣ ꯍꯥꯏꯔꯣ? ꯍꯥꯏꯔꯣ꯫ ꯀꯔꯤꯒꯤ ꯐꯥꯟ ꯃꯊꯛꯇ ꯇꯣꯡꯉꯤꯅꯣ ꯍꯥꯏꯔꯣ? ꯍꯤꯟꯖꯥꯡꯗꯣ ꯌꯦꯡꯉꯨ, ꯂꯣꯏꯗꯣꯔꯦ꯫ ꯐꯗꯤꯒꯣꯝ ꯁꯣꯏꯔꯒ ꯊꯝꯕꯗꯨꯁꯨ ꯐꯗꯤꯒꯣꯝ ꯍꯥꯞꯈꯤꯔꯣꯏ꯫ ꯃꯄꯥꯟ ꯃꯄꯥꯟꯗ ꯑꯁꯤꯒ ꯊꯥꯎꯔꯦꯛ ꯂꯩꯕꯁꯦ, ꯑꯁꯤ ꯁ꯭ꯋꯥꯏꯃꯨꯛꯇꯪ ꯂꯥꯛꯑꯒꯅꯦꯕ ꯍꯥꯎꯗꯣꯏꯁꯦ꯫ ꯑꯗꯨꯃꯛꯄꯨ ꯉꯁꯤꯒꯤ ꯍꯤꯟꯖꯥꯡꯁꯦ ꯑꯩꯅ ꯌꯥꯝ ꯍꯥꯎꯒꯗꯕ ꯃꯑꯣꯡꯗ ꯊꯣꯡꯕꯅꯦꯕ꯫ ꯑꯩꯁꯦ ꯍꯩꯗꯣꯛꯑ ꯊꯝꯃꯝꯃꯦ꯫ ꯑꯗꯨꯝ ꯈꯔ ꯈꯔ ꯄꯨꯔꯒ ꯆꯠꯂꯦ꯫ ꯑꯇꯩꯁꯤꯗ ꯍꯩꯗꯣꯛꯑꯝꯃꯦ꯫ ꯁꯟꯗꯁꯨ ꯄꯤꯖꯔꯝꯃꯦ꯫ ꯁꯟꯁꯦ ꯂꯥꯛꯎ ꯌꯥꯗꯦꯕ, ꯑꯗꯨꯅ ꯑꯥꯗ ꯑꯗꯨꯝ ꯍꯥꯞꯄ ꯄꯤꯖꯔꯝꯃꯦ꯫ ꯌꯥꯝ ꯇꯧꯔꯝꯃꯤ ꯂꯤꯂꯥꯗꯪ꯫ ꯍꯣꯏ, ꯅꯪ ꯏꯕꯥꯏ ꯆꯠꯈ꯭ꯔꯦ ꯍꯥꯏꯗꯥꯏꯅꯦ? ꯍꯥ? ꯌꯥꯎꯗꯦ꯫ ꯑꯣ ꯆꯦ, ꯅꯪꯒꯤꯗꯣ ꯘꯤ ꯌꯦꯡꯍꯜꯂꯨꯁꯤꯔꯥ ꯆꯦꯁꯦ? ꯃꯦꯒꯤ ꯌꯦꯡꯉꯣ, ꯃꯦꯒꯤ ꯄꯦꯀꯦꯠ ꯀꯌꯥꯅꯣ? ꯄꯦꯀꯦꯠ 18, 17꯫ 19꯫ ꯑꯍꯥ, 17ꯅꯤ꯫ ꯃꯦꯒꯤ ꯄꯦꯀꯦꯠ 17꯫ 18 ꯍꯥꯏꯕꯗꯒꯤ ꯑꯃ, 18, 18꯫ 19 ꯐꯪꯉꯛꯇ꯭ꯔꯦ꯫ ꯃꯦꯒꯤ ꯄꯦꯀꯦꯠ 18꯫ ꯑꯁꯤꯁꯦ ꯃꯦꯒꯤꯁꯦ ꯀꯦꯟꯇꯤꯟꯗ ꯐꯝꯃꯤꯕ ꯃꯤꯁꯤꯡꯗꯣ ꯈꯪꯅꯩꯌꯦꯕꯀꯣ꯫ ꯃꯣꯏꯅ ꯄꯤꯕ ꯂꯣꯏꯔꯒ ꯀꯩ ꯍꯥꯏꯕ꯭ꯔꯥ, "ꯃꯦꯒꯤꯁꯦ ꯅꯪ ꯃꯦꯒꯤ ꯆꯥꯅ ꯕꯦꯒꯇ ꯍꯥꯞꯆꯤꯟꯈ꯭ꯔꯣ" ꯍꯥꯏ꯫ ꯑꯗꯩ ꯁꯣꯝꯗꯅ ꯁꯤ ꯄꯣꯠ ꯆꯩ ꯈꯔ ꯂꯩꯔꯦ꯫ ꯅꯦ, ꯏꯕꯥꯏꯅ ꯃꯨꯅꯤꯒꯤ ꯄꯣꯠ ꯆꯩ ꯌꯦꯛꯄꯤꯔꯤ꯫ ꯇꯧꯅꯨꯅꯦ꯫ ꯃꯨꯅꯤꯒꯤ? ꯅꯅꯥꯒꯤ, ꯅꯅꯥꯒꯤ꯫ ꯁꯣꯝꯗꯅ ꯁꯤꯅꯤ꯫ ꯁꯥꯕꯣꯟꯁꯨꯅꯦ ꯃꯌꯥꯝ, ꯁꯥꯕꯣꯟꯁꯨ ꯃꯊꯪ ꯄꯟꯊꯧ! ꯁꯥꯕꯣꯟ ꯀꯌꯥꯅꯣ ꯆꯦ? 20 ꯒ ꯀꯂꯔꯗꯣ ꯑꯃꯨꯛ ꯄꯟꯊꯧ꯫ ꯁꯥꯕꯣꯟ 24 ꯐꯪꯉꯦ꯫ ꯄꯟꯊꯧ ꯉꯝꯃꯣꯏ꯫ 26, ꯁꯥꯕꯣꯟ 26 ꯐꯪꯉꯦ꯫ ꯑꯗꯩ ꯁꯪꯒꯣꯝ꯫ ꯁꯪꯒꯣꯝꯁꯦ ꯂꯨꯄꯥ 400 ꯑꯗꯨꯃꯥꯏꯅ ꯇꯥꯔꯛꯄꯅꯤꯀꯣ꯫ ꯑꯩ ꯉꯝꯒꯅꯤ꯫ 584꯫ ꯔꯦꯛꯁꯣꯅꯥꯁꯦ ꯂꯩꯔꯝꯃꯦ꯫ ꯑꯃꯈꯛꯇꯪ ꯂꯩꯔꯝꯃꯦ꯫ ꯀꯥꯏꯅꯣ ꯔꯦꯛꯁꯣꯅꯥ? ꯀꯃꯥꯏꯅ ꯐꯪꯉꯛꯏꯅꯣ? ꯃꯌꯥꯝ꯫ ꯆꯥꯗꯗꯅ ꯀꯩꯗꯧꯔꯤꯅꯣ ꯁꯤꯕꯣ? ꯑꯗꯣ ꯃꯌꯥꯝ ꯈꯪꯗꯦ ꯍꯧꯖꯤꯛꯀꯤ ꯀꯔꯤ ꯇꯧꯔꯤꯕ꯫ ꯄꯄꯥ ꯄꯟꯊꯧ ꯕꯖꯥꯔꯗꯩ ꯄꯣꯠ ꯂꯩꯕꯒ ꯆꯠꯂꯨꯕ꯭ꯔꯥ? ꯄꯄꯥ ꯀꯩ ꯇꯧꯒꯦ? ꯆꯤꯀꯦꯟ꯫ ꯆꯤꯀꯦꯟ ꯂꯩꯔꯦ ꯍꯥꯏꯌꯦ, ꯆꯤꯀꯦꯟ꯫ ꯑꯩ ꯆꯤꯀꯦꯟꯁꯦ ꯉꯁꯥꯏ ꯌꯥꯝ ꯆꯥꯅꯤꯡꯉꯝꯕꯅꯦꯕ꯫ ꯍꯥꯏꯗꯤ ꯉꯔꯥꯡ ꯐꯥꯎꯕꯅꯦ ꯌꯥꯝ ꯆꯥꯅꯤꯡꯉꯝꯕꯅꯦꯕ꯫ ꯑꯗꯨꯒ ꯀꯩꯅꯣ ꯇꯧꯈ꯭ꯔꯦꯕ꯫ ꯃꯥꯄꯜꯂ ꯀꯩꯅꯣ ꯁꯨꯕꯅꯤ꯫ ꯑꯃꯈꯛ ꯂꯩꯔꯝꯃꯦ꯫ ꯑꯗꯒꯤ ꯍꯧꯖꯤꯛ ꯑꯌꯨꯛꯀꯤꯅꯦ ꯆꯥꯛ ꯃꯕꯨꯛ ꯄꯤꯛ ꯊꯟꯅ ꯆꯥꯁꯟꯈꯤꯅꯅꯦ ꯆꯤꯀꯦꯟ ꯆꯥꯅꯤꯡꯗ꯭ꯔꯦꯕ꯫ ꯑꯗꯣ ꯑꯩꯒꯤ ꯅꯨꯄꯥꯗꯣ ꯆꯤꯀꯦꯟ ꯆꯥꯝꯃꯤ ꯍꯥꯏꯌꯦ꯫ ꯊꯣꯡꯉꯤꯔꯥ ꯆꯥꯝꯃꯤꯔꯥ ꯈꯪꯗꯦ꯫ ꯏꯕꯥꯏꯅꯗꯤ ꯉꯁꯥꯏ ꯆꯤꯀꯦꯟ ꯂꯩꯅꯦꯅ ꯍꯥꯏꯍꯧꯕꯅꯦꯕ꯫ ꯑꯗ ꯂꯩꯔꯒ ꯃꯣꯏ ꯆꯥꯝꯃꯤ ꯃꯥꯜꯂꯦ ꯍꯧꯖꯤꯛ꯫ ꯑꯗ ꯆꯤꯆꯦꯒ ꯑꯩꯒ ꯍꯧꯖꯤꯛ ꯉꯥꯏꯍꯥꯛ ꯁꯣꯝꯗ ꯊꯣꯛꯎꯈꯤꯒꯦ꯫ ꯆꯤꯀꯦꯟꯁꯤꯒ ꯂꯩꯔꯦ, ꯑꯗꯒꯤ ꯆꯝꯊꯣꯡ, ꯆꯤꯀꯦꯟ ꯍꯥꯞꯄꯒ ꯁꯤ, ꯆꯤꯀꯦꯟ ꯍꯥꯞꯄꯒ ꯁꯤ ꯆꯝꯊꯣꯡ ꯇꯧꯗꯣꯏ ꯇꯧꯔꯤꯕꯗꯣ ꯑꯩꯈꯣꯏ ꯏꯕꯥꯏ ꯑꯉꯣꯝ ꯍꯩꯅꯥꯁꯦ ꯃꯣꯏ ꯖꯦꯛꯅꯦꯕ, ꯆꯥꯕ ꯌꯥꯗꯦꯕ, ꯑꯗꯨꯅ ꯊꯣꯡꯉꯔꯣꯏ꯫ ꯑꯗꯨꯒ ꯆꯥꯛ ꯊꯣꯡꯒꯗꯕ ꯄꯨꯖꯥꯔꯤꯁꯤꯒ ꯂꯩꯔꯦ꯫ ꯍꯧꯖꯤꯛ ꯆꯤꯆꯦꯒ ꯇꯔꯥꯄꯨꯔꯒꯤ ꯁ꯭ꯇꯦꯁꯟ ꯃꯅꯥꯛꯇ ꯂꯩꯕ ꯃꯣꯜꯗꯣ, ꯑꯅꯧꯕ ꯍꯥꯡꯕ ꯃꯣꯜꯗꯣ, ꯑꯗꯨꯒꯤꯗꯨꯒ ꯑꯃꯨꯛ ꯂꯥꯛꯏ꯫ ꯑꯩꯒꯤꯕꯨꯗꯤ ꯄꯣꯠ ꯂꯩꯅꯕ ꯂꯩꯇꯦ꯫ ꯆꯤꯆꯦꯒꯤ ꯃꯥ ꯆꯨꯅꯤ ꯌꯦꯡꯉꯅꯤ ꯍꯥꯏ꯫ ꯑꯩꯒꯤꯗꯤ ꯆꯨꯅꯤꯁꯦ, ꯁꯤꯒꯨꯝꯕꯒꯤ ꯆꯨꯅꯤꯁꯦ ꯌꯥꯝꯅ ꯁꯥꯡꯁꯨ ꯁꯥꯡꯉꯦꯕꯀꯣ꯫ ꯁꯤ ꯆꯨꯅꯤꯁꯦ ꯅꯨꯡꯉꯥꯏꯕ ꯏꯟꯕꯅꯦ, ꯇꯞ ꯇꯞ ꯅꯞꯄꯤ ꯇꯥꯗꯦꯕ꯫ ꯁꯤꯒꯤ ꯆꯨꯅꯤꯁꯦ ꯌꯦꯡꯉꯅꯤ ꯍꯥꯏꯕ꯫ ꯑꯗꯨꯒꯤ ꯂꯥꯛꯏ꯫ ꯌꯧꯔꯦ, ꯁ꯭ꯇꯥꯏꯜ ꯕꯖꯥꯔ ꯌꯧꯔꯦ꯫ ꯍꯧꯖꯤꯛ ꯆꯪꯉꯅꯤ ꯃꯅꯨꯡꯗ꯫ ꯃꯌꯥꯝ ꯍꯧꯖꯤꯛ ꯃꯣꯜ ꯃꯅꯨꯡꯗꯅꯤ꯫ ꯑꯗꯨ ꯐꯤ ꯈꯜꯂꯤ, ꯄꯣꯠ ꯆꯩ ꯈꯜꯂꯤ꯫ ꯌꯥ, ꯑꯣ ꯆꯦ, ꯑꯁꯤꯗꯤ ꯄ꯭ꯂꯥꯖꯣꯗꯨꯒ ꯁꯦꯠꯄ ꯌꯥꯅꯤꯅꯦ꯫ ꯑꯣꯏ, ꯌꯥꯔꯣꯏꯗ꯭ꯔꯥ? ꯃꯉꯛꯁꯝ ꯈꯨꯂꯥꯎꯁꯤꯗꯤ꯫ ꯃꯌꯥꯝ, ꯑꯁꯤꯒꯤꯁꯦ 400 ꯇꯥꯏ, 400꯫ ꯑꯁꯤꯅ 700꯫ ꯌꯦꯡꯉꯨ, ꯑꯁꯤꯅ 700 ꯇꯥꯏ꯫ ꯀꯨꯔꯇꯥ ꯐꯖꯕ ꯑꯃꯁꯨ ꯂꯩꯔꯦ ꯉꯁꯤ꯫ ꯀꯨꯔꯇꯥꯁꯤꯗꯤ ꯑꯩ ꯄꯥꯝꯗꯤ ꯌꯥꯝ ꯄꯥꯝꯃꯦ, ꯑꯗꯨꯒ ꯌꯦꯡꯈꯤꯅꯤ ꯃꯃꯜ ꯀꯌꯥꯝ ꯇꯥꯔꯤꯕ, ꯀꯃꯥꯏꯅ ꯇꯧꯔꯤꯕꯗꯣ꯫ ꯍꯤꯟꯖꯥꯡꯁꯦ ꯌꯦꯡꯉꯨ ꯃꯌꯥꯝ, ꯍꯥꯎꯒꯗ꯭ꯔꯥ ꯌꯦꯡꯉꯨ ꯍꯤꯟꯖꯥꯡ꯫ ꯍꯤꯟꯖꯥꯡ ꯂꯣꯏꯔꯦ꯫ ꯍꯧꯖꯤꯛ ꯑꯁꯤꯗ ꯑꯩꯉꯣꯟꯗ ꯄꯥꯟꯖꯕ ꯑꯋꯥ ꯐꯗꯤꯒꯣꯝꯁꯦ ꯈꯔ ꯈꯔ ꯍꯦꯛꯂꯛꯑꯦ ꯑꯩꯅ꯫ ꯌꯥꯝꯕꯨꯗꯤ ꯌꯥꯝꯗ꯭ꯔꯦꯕ ꯑꯋꯥ ꯐꯗꯤꯒꯣꯝꯁꯦ꯫ ꯑꯗꯣ ꯑꯗꯨꯝ ꯀꯩ ꯍꯥꯏꯅꯤ, ꯅꯤꯌꯣꯝ ꯍꯥꯏꯒꯗ꯭ꯔꯥ, ꯍꯥꯎꯒꯅꯦꯅ ꯍꯥꯞꯄꯤꯅꯤ ꯍꯥꯏꯒꯗ꯭ꯔꯥ, ꯀꯔꯤ ꯍꯥꯏꯗꯣꯏꯅꯣ ꯈꯪꯗ꯭ꯔꯦ꯫ ꯑꯗꯣ ꯑꯋꯥ ꯐꯗꯤꯒꯣꯝ ꯈꯔꯒ ꯍꯥꯞꯆꯤꯜꯂꯦ꯫ ꯍꯧꯖꯤꯛ ꯊꯥꯡꯗꯔꯅꯤ꯫ ꯅꯝꯕꯔ ꯈꯪꯉꯝꯃꯣꯏꯅ, ꯑꯩꯒꯤ ꯅꯝꯕꯔ ꯃꯊꯧ ꯇꯥꯏꯗꯅ꯫ ꯆꯥꯛ ꯑꯣꯗ꯭ꯔꯦ ꯅꯪꯒꯤ ꯆꯥꯛꯁꯦ꯫ ꯂꯣꯏꯔꯦ, ꯑꯩꯈꯣꯏ ꯆꯥꯛ ꯆꯥꯅꯔꯅꯤ꯫ ꯁꯤꯒꯅ ꯎꯇꯣꯡꯉꯥ ꯑꯃꯦꯠꯄꯤ꯫ ꯑꯁꯤ ꯎꯇꯣꯡꯉꯥꯁꯤ ꯆꯤꯆꯦꯅ ꯄꯤꯔꯛꯏꯅꯤ꯫ ꯑꯗꯣ ꯍꯤꯟꯖꯥꯡ ꯃꯆꯨꯁꯦ ꯈꯨꯐꯖ ꯑꯃ ꯅꯠꯇ꯭ꯔ ꯅꯨꯕ? ꯍꯤꯟꯖꯥꯡ ꯃꯍꯤ ꯍꯥꯞꯇ꯭ꯔꯤꯁꯦ ꯋꯥꯈꯜ ꯅꯨꯡꯉꯥꯏꯇꯦꯕ ꯑꯩ꯫ ꯀꯔꯤ? ꯃꯌꯥꯝ, ꯑꯗꯨꯒ ꯆꯤꯆꯦꯗꯤ ꯆꯤꯛꯀꯟ ꯆꯥꯗꯕꯅꯤꯅ ꯃꯥꯒꯤ ꯃꯊꯦꯜꯁꯦ ꯃꯁꯥꯅ ꯑꯗꯨꯝ ꯇꯧꯖꯔꯦꯕ꯫ ꯉꯥꯟꯕꯁꯤꯕꯨꯗꯤ ꯑꯩ ꯅꯨꯄꯥꯅ ꯉꯥꯟꯅ ꯂꯩꯔꯝꯃꯦꯀꯣ, ꯑꯩꯈꯣꯏꯅ ꯕꯖꯥꯔ ꯆꯠꯂꯤꯉꯩꯗ꯫ ꯏꯔꯣꯟꯕꯅꯤ, ꯃꯍꯤ ꯖꯥꯡ ꯖꯥꯡ꯫ ꯑꯗꯒꯤ ꯕꯣꯔꯥꯅꯦ, ꯉꯥꯔꯤꯅꯦ꯫ ꯍꯦ, ꯅꯪꯅꯅꯦ ꯍꯥꯏꯗꯣꯏꯅꯦ꯫ ꯑꯗꯒꯤ ꯄꯨꯗꯤꯅꯥꯅꯦ, ꯇꯤꯜꯍꯧꯅꯦ, ꯆꯥꯛ ꯇꯣꯛꯆꯈ꯭ꯔꯦ꯫ ꯆꯥꯛ ꯇꯣꯛꯈ꯭ꯔꯦ꯫ ꯃꯌꯥꯝ, ꯑꯁꯤꯒꯤ ꯘꯤꯁꯦ ꯌꯦꯡꯉꯨ, ꯀꯦꯟꯇꯤꯟꯗꯒꯤ ꯂꯩꯔꯛꯏꯅꯤ꯫ ꯁꯤꯅꯤ ꯅꯣꯚꯥ ꯀꯝꯄꯦꯅꯤꯒꯤꯅꯤ꯫ ꯌꯦꯡꯉꯨ, ꯁꯤꯗ ꯂꯩꯔꯦ꯫ ꯌꯥꯝꯅꯁꯨ ꯍꯦꯟꯖꯟꯅ ꯇꯥꯡꯗꯦ꯫ ꯃꯥꯒꯤ ꯄ꯭ꯔꯥꯏꯁꯁꯦ ꯀꯌꯥꯅꯣ, ꯀꯌꯥꯅꯣ, ꯀꯩꯅꯣ, ꯄ꯭ꯔꯥꯏꯁ ꯀꯥꯏ ꯆꯠꯈ꯭ꯔꯒꯦꯅꯦ? ꯁꯤꯗ ꯂꯩꯔꯦꯕꯀꯣ, 798 ꯇꯥꯕꯅꯦꯕ꯫ ꯑꯩ ꯂꯣꯏꯅ ꯎꯍꯟꯕ ꯌꯥꯔꯔꯣꯏ, ꯃꯈꯨꯝ ꯍꯥꯡꯉꯨꯔꯦꯕ꯫ ꯑꯁꯤ 798 ꯇꯥꯕꯁꯦ ꯀꯦꯟꯇꯤꯟꯒꯤ ꯔꯦꯠꯇꯅꯦ 500 ꯑꯗꯨꯃꯥꯏꯅ, 550 ꯑꯗꯨꯃꯥꯏꯅ ꯇꯥꯕ꯭ꯔꯥ ꯀꯩꯅꯣꯝ ꯇꯧꯕꯅꯤꯀꯣ꯫ ꯑꯗꯣ ꯘꯤꯁꯦ ꯌꯥꯝ ꯐꯃꯟꯕꯒꯤꯅꯦ ꯑꯩꯅ ꯃꯌꯥꯝꯗ ꯎꯠꯅꯤꯡꯅ ꯇꯧꯔꯤꯅꯦꯕ꯫ ꯃꯃꯥꯡꯗꯁꯨ ꯑꯩ ꯆꯥꯈ꯭ꯔꯦꯕ, ꯁꯤ ꯘꯤꯁꯦ ꯌꯥꯝ ꯐꯩꯌꯦꯕ꯫ ꯑꯗꯨ ꯌꯦꯡꯉꯨ ꯃꯌꯥꯝ, ꯑꯁꯤ ꯉꯔꯥꯡꯇ ꯍꯥꯡꯗꯣꯛꯏꯅꯤ ꯄꯦꯀꯤꯡꯁꯦ꯫ ꯌꯦꯡꯉꯨ ꯘꯤꯁꯦ ꯀꯌꯥꯝ ꯀꯨꯡꯉꯤ ꯁꯦ ꯌꯦꯡꯉꯨ꯫ ꯌꯥꯝ ꯊꯤꯅ ꯐꯕꯅꯤ ꯃꯌꯥꯝ꯫ ꯑꯗꯣ ꯑꯗꯨꯝꯅꯦ, ꯆꯥꯕꯗꯁꯨ ꯍꯥꯎꯔꯦꯕ, ꯑꯣꯏꯅꯝꯃꯦꯕꯅꯦ꯫ ꯃꯃꯜꯁꯨ ꯑꯗꯨꯝ ꯌꯥꯝ ꯍꯦꯟꯖꯟꯅ ꯇꯥꯡꯗꯕꯅꯦ꯫ 500 ꯑꯗꯨꯃꯥꯏꯅ ꯇꯥꯕ꯭ꯔꯥ ꯀꯩꯅꯣꯝ ꯇꯧꯕꯅꯦꯕꯀꯣ꯫